ꯅꯪꯕꯨ ꯏꯃꯨꯡꯗ ꯁꯨꯝ ꯂꯩꯁꯟꯕꯁꯤꯕꯨ ꯅꯨꯡꯉꯥꯏꯔꯤꯕ꯭ꯔꯣ? 이니에가 마빠ꯟꯗ ꯆꯠꯊꯣꯛꯅꯕ ꯇꯧꯁꯤꯗꯅ. ꯌꯨꯝꯗ ꯁꯨꯝ ꯂꯩꯁꯟꯕꯁꯦ ꯋꯥꯈꯜ ꯂꯧꯁꯤꯡ ꯊꯣꯛꯇꯕꯅꯤ. ꯋꯥꯈꯜꯁꯨ ꯄꯤꯛꯁꯟꯕꯅꯤ. ꯆꯠꯊꯣꯛꯅꯕ ꯃꯔꯝ ꯂꯩꯇꯦꯗ ꯏꯅꯦ. ꯆꯠꯊꯣꯛꯅꯤꯡꯕꯁꯨ ꯐꯥꯎꯗꯦ. ꯀꯅꯥꯝꯇꯒꯁꯨ ꯋꯥꯔꯤ ꯁꯥꯟꯅꯅꯤꯡꯗꯦ. ꯁꯨꯃꯥꯏꯅ ꯁꯨꯝ ꯂꯩꯅꯤꯡꯉꯦ. ꯅꯪꯁꯨ ꯌꯨꯝꯗ ꯈꯔꯒ ꯆꯠꯄꯗꯤ ꯐꯕꯅꯤ, ꯌꯦꯡꯁꯤꯟꯕ ꯑꯣꯏꯅ. ꯑꯩꯅ ꯆꯠꯂꯒ ꯌꯨꯝꯗꯨꯗ ꯍꯔꯥꯎ ꯍꯔꯥꯎꯅ ꯀꯧꯁꯟꯕꯤꯅꯕ ꯀꯅꯥꯝꯇꯁꯨ ꯂꯩꯇꯦ. ꯑꯩꯅ ꯆꯠꯂꯒ ꯀꯔꯤꯕꯨ ꯅꯨꯡꯉꯥꯏꯕ ꯐꯪꯗꯣꯏꯅꯣꯗ ꯏꯅꯦ. ꯍꯦꯟꯅ ꯊꯃꯣꯏ ꯄꯨꯕ ꯉꯝꯗꯅꯕꯅꯦ. ꯑꯩ ꯆꯠꯅꯤꯡꯗꯦꯗ. ꯌꯦꯡꯁꯤꯟꯕꯒꯤꯗꯤ ꯏꯆꯦꯅ ꯑꯃꯨꯛ ꯆꯠꯂꯦ ꯍꯥꯏꯕꯅꯦ. ꯍꯣꯏ. ꯐꯔꯦ. ꯁꯦ, ꯑꯗꯨꯗꯤ 이마다 하나 삐루로고. ꯍꯣꯏ. ꯆꯠꯂꯣ. 이마기 자. 세. 야래. 아이 미기로 각세. 게 하이네데. 그래. 부컴 엄마한테 짝 짜미는 그 머룹 엄마다부. 루카 가이바 뭐 술레이브로. 머룹나 뿌리더니. 하. 아이나 까라마 머룹. ꯊꯃꯣꯏ ꯁꯦꯡꯗꯕ ꯃꯅꯨꯡ ꯃꯄꯥꯟ ꯅꯥꯏꯕ ꯃꯤꯁꯦ ꯑꯩ ꯀꯌꯥ ꯍꯩꯅꯗꯦ. ꯑꯩꯕꯨꯔꯣ ꯅꯪꯅ ꯍꯥꯏꯁꯦ? ꯄꯥꯟꯕ꯭ꯔꯣ? ꯅꯤꯡꯁꯤꯡꯁꯤ ꯀꯅꯥꯅꯣ? ꯅꯪ ꯊꯣꯛꯂꯛꯑꯒ ꯁꯛ ꯈꯪꯅꯍꯟꯒꯦ ꯍꯥꯏꯕ ꯃꯤꯗꯨꯅꯤ ꯀꯩꯅꯣ. ꯈꯪꯅꯕꯅ ꯑꯃ, ꯂꯧꯕꯅ ꯑꯃ. ꯁꯤꯗ ꯅꯪꯅ ꯊꯣꯛꯀꯩ ꯂꯩꯒꯦ? ꯑꯩꯅ ꯄꯥꯝꯕ ꯅꯨꯄꯤ ꯑꯩꯅ ꯂꯧꯖꯕꯅꯤ. ꯍꯧꯖꯤꯛꯇꯤ ꯑꯩꯅ ꯂꯨꯍꯣꯡꯗꯨꯅ ꯂꯧꯔꯦ. ꯑꯩꯒꯤ ꯅꯨꯄꯤ ꯑꯣꯏꯔꯦ. 시대 난 개도 가야버노. 넌기 통나방가 시즌의 펌도 미워너리. 아이나 시행ning 버통나 망원도 시행나가니. 낭원다 그리 가야게. 밤에 러래 밤들 흔도거니. 아이게 밤에 난 개도 가야버노. 난기야 밤에다 아또빠가 나무다 떨어져. 아이게 각도를 탐미 미도 되리네. 모두 꼭 야로해. 가봐. 내가 보고. Nanya bawa. Kainu ni. Aku salah. Kainu ni sih. Ha. Kainu ni sih bo. Kai marau kino. Ha. Asal kau ni ping ini tindak kusi bo. Nong muda kena terga. Sih. Hujung na. Ikalak bangam sadong na. Kena rehe. Nong ni kena berjam pasar rehe. Hoi. Aiki marau. Nang makna. Napi bo. Tap pai tu na. Lagi bayar dong kan betul. Madu tahu kan. Hei. 닝싱시고 낭기네 해버디 그리고 한 통로 하 낭마가 그럼 가는 로이네 기게 낭가 탱나 중에 뭐망득이